ꯁꯦꯛꯃꯥꯏꯒꯤ ꯃꯩꯔꯥꯁꯦ ꯇꯁꯦꯡꯅ ꯍꯥꯏꯔꯕꯗ ꯃꯐꯝ ꯈꯨꯗꯤꯡꯃꯛꯇ ꯑꯔꯥꯟꯕ ꯋꯥꯍꯩ ꯋꯥꯇꯥꯅ ꯂꯣꯏꯅꯃꯛ ꯕ꯭ꯂꯦꯝ ꯇꯧꯔꯒ ꯁꯣꯁꯤꯌꯦꯜ ꯃꯦꯗꯤꯌꯥꯗ ꯀꯩꯗ ꯃꯌꯥꯝ ꯑꯃ ꯊꯥꯒꯠꯇꯅ ꯈꯣꯠꯇꯅ ꯃꯌꯥꯝ ꯑꯃꯁꯨ ꯌꯥꯎꯔꯦ꯫ ꯑꯗꯨꯕꯨ ꯀꯩꯁꯨ ꯀꯥꯏꯗꯦ, ꯍꯥꯏꯖꯁꯅꯨ, ꯇꯧꯖꯁꯅꯨ, ꯑꯆꯨꯝꯕꯕꯨ ꯇꯧꯔꯛꯑꯒꯗꯤ ꯍꯥꯏꯗꯅ ꯑꯩꯈꯣꯏ ꯃꯇꯝ ꯈꯔꯁꯦ ꯑꯩꯈꯣꯏ ꯆꯪꯁꯤꯟꯕ ꯄ꯭ꯔꯣꯇꯦꯁꯁꯨ ꯈꯔ ꯍꯟꯗꯣꯛꯆꯔꯒ ꯂꯣꯏ ꯂꯩꯕ ꯉꯥꯛꯇꯅꯤ꯫ ꯑꯗꯨꯕꯨ ꯉꯁꯤ ꯁꯔꯀꯥꯔꯅ ꯑꯃꯨꯛ ꯑꯣꯏꯔꯛꯏꯕ ꯁꯤꯆꯨꯋꯦꯁꯟ, ꯍꯥꯏꯕꯗꯤ ꯁꯦꯞꯇꯦꯝꯕꯔꯒꯤ ꯇꯥꯡ 16ꯇꯩꯅ ꯉꯔꯥꯡ ꯇꯥꯡ 26 ꯐꯥꯎꯗ ꯇꯧꯅꯔꯛꯏꯕ ꯃꯑꯣꯡꯁꯤꯗꯤ ꯏꯃꯥꯒꯤ ꯃꯩꯔꯥꯁꯤ ꯇꯨꯃꯤꯟꯅ ꯂꯩꯕ ꯉꯝꯗꯦ꯫ ꯃꯈꯣꯏ ꯃꯈꯣꯏꯅ ꯑꯩꯈꯣꯏꯕꯨ ꯐꯥꯖꯟꯅꯕ, ꯄꯨꯟꯖꯟꯅꯕ ꯍꯥꯏꯗꯅ, ꯑꯩꯈꯣꯏꯕꯨ ꯋꯥ ꯉꯥꯡꯗꯅꯕ ꯍꯥꯏꯗꯅ ꯊꯝꯃꯛꯄꯗꯣ ꯑꯩꯈꯣꯏꯁꯨ ꯉꯥꯡꯗꯅ ꯂꯩꯔꯨꯏ꯫ ꯑꯗꯨꯕꯨ ꯑꯔꯥꯟꯕ ꯇꯧꯔꯛꯑꯒꯗꯤ ꯉꯥꯡꯉꯛꯄ ꯇꯥꯕꯅꯤ, ꯍꯥꯏꯔꯛꯄ ꯇꯥꯕꯅꯤ, ꯂꯥꯎꯔꯛꯄ ꯇꯥꯕꯅꯤ꯫ ꯃꯔꯝꯗꯤ ꯋꯥꯔꯤꯁꯤ ꯄ꯭ꯔꯖꯥꯅꯤ꯫ ꯉꯁꯤ ꯊꯥ 17 ꯁꯨꯖꯜꯂꯛꯑꯕ ꯏꯔꯥꯡ ꯑꯁꯤꯗ ꯀꯅꯥꯅ ꯏꯋꯥ ꯋꯥꯒꯦ ꯍꯥꯏꯕꯗ, ꯆꯤꯡꯈꯣꯡ ꯆꯤꯡꯌꯥꯗ ꯂꯩꯔꯤꯕ, ꯔꯤꯂꯤꯐ ꯀꯦꯝꯞꯇ ꯂꯩꯔꯤꯕ, ꯑꯩꯈꯣꯏꯒꯤ ꯇꯝꯄꯥꯛꯇ ꯂꯩꯔꯤꯕ ꯏꯆꯥ ꯏꯁꯨ ꯃꯌꯥꯝ, ꯑꯗꯒꯤ ꯚꯤꯂꯦꯖ ꯚꯣꯂꯟꯇꯤꯌꯔ ꯃꯌꯥꯝ ꯄꯨꯝꯅꯃꯛꯅ ꯋꯥꯕ ꯉꯥꯛꯇꯅꯤ꯫ ꯑꯗꯨꯕꯨ ꯈꯔ ꯐꯔꯗ꯭ꯔꯥ ꯍꯥꯏꯗꯅ ꯈꯜꯂ ꯂꯩꯔꯨꯕꯗ, ꯉꯁꯤ ꯗꯦꯠ 16ꯗ ꯑꯩꯈꯣꯏꯒꯤ ꯑꯣꯅꯔꯦꯕꯜ CMꯗꯒꯤ, ꯃꯈꯣꯏꯒꯤ ꯍꯣꯝ ꯗꯤꯄꯥꯔꯠꯃꯦꯟꯗꯒꯤ, ꯁꯦꯀ꯭ꯔꯦꯇꯔꯤꯗꯒꯤ, ꯁꯦꯀ꯭ꯔꯦꯇꯔꯤꯅ ꯊꯥꯗꯣꯔꯛꯄ ꯑꯩꯈꯣꯏꯒꯤ ꯀꯨꯀꯤ ꯀꯥꯡꯕꯨ, ꯇꯦꯔꯣꯔꯤꯁ ꯀꯥꯡꯕꯨ ꯑꯩꯈꯣꯏ 900 ꯆꯪꯉꯛꯑꯦ ꯍꯥꯏꯕ ꯄꯣꯠ ꯑꯃ ꯑꯃꯨꯛ ꯂꯥꯛꯑꯦ꯫ ꯑꯩꯈꯣꯏꯁꯨ ꯁꯨꯝ ꯌꯦꯡꯖꯕꯅꯦꯕ, ꯑꯩꯈꯣꯏꯁꯨ ꯇꯁꯦꯡꯅ ꯑꯩꯈꯣꯏꯁꯨ ꯌꯥꯝ ꯉꯥꯡꯅꯤꯡꯕ ꯁꯛꯅꯤꯡꯕ ꯃꯤ ꯅꯠꯇꯦꯕ꯫ ꯂꯥꯜꯂꯛꯑꯒꯗꯤ ꯉꯥꯡꯕ ꯇꯥꯕ ꯅꯠꯇ꯭ꯔꯕ? ꯃꯣꯏ ꯊꯥꯗꯣꯔꯛꯑꯦ, ꯊꯥꯗꯣꯔꯛꯏꯕ ꯄꯣꯠꯇꯨ ꯆꯨꯝꯃꯤ ꯂꯥꯜꯂꯤ ꯑꯗꯨ ꯑꯗꯥ ꯇꯧꯅꯗꯅ ꯑꯃꯨꯛ ꯑꯩꯈꯣꯏꯒꯤ ꯃꯦꯗꯤꯌꯥꯅ ꯂꯧꯕ ꯄꯥꯎꯐꯥꯎꯗ ꯑꯔꯥꯟꯕꯗꯤ ꯍꯟꯗꯣꯛꯑꯣ ꯍꯥꯏꯗꯅ ꯍꯟꯗꯣꯛꯅꯗꯅ ꯈꯣꯠꯇꯅ ꯑꯃꯨꯛ ꯇꯧꯔꯦ꯫ ꯑꯗꯨꯒꯤ ꯃꯇꯨꯡꯗ ꯑꯃꯨꯛ ꯗꯦꯠ 20ꯗ ꯑꯩꯈꯣꯏꯒꯤ ꯑꯦꯗꯚꯥꯏꯖꯔ ꯑꯣꯏꯅ ꯐꯝꯕꯤꯔꯤꯕ ꯀꯨꯜꯗꯤꯞ ꯃꯁꯥꯃꯛꯅ ꯄ꯭ꯔꯦꯁ ꯀꯟꯐꯔꯦꯟꯁ ꯄꯤꯔꯒ ꯂꯥꯛꯏꯕ ꯄꯣꯠꯁꯦ ꯑꯆꯨꯝꯕꯅꯤ, ꯑꯩꯈꯣꯏ ꯄ꯭ꯔꯣꯁꯦꯁꯤꯡ ꯍꯥꯏꯕꯗꯤ ꯆꯦꯛꯁꯤꯟ ꯊꯧꯔꯥꯡ ꯂꯧꯔꯦ ꯍꯥꯏꯗꯅ ꯑꯃꯨꯛ ꯂꯩꯔꯦ꯫ ꯑꯗꯨꯕꯨ ꯆꯦꯛꯁꯤꯟ ꯊꯧꯔꯥꯡ ꯂꯧꯔꯗꯤ ꯂꯧꯖꯔꯅꯤꯀꯣ, ꯅꯤꯌꯣꯝ ꯆꯨꯝꯅ ꯊꯕꯛ ꯇꯧꯖꯔꯅꯤ, ꯅꯤꯌꯣꯝ ꯆꯨꯝꯅ ꯇꯧꯔꯛꯑꯅꯤ ꯍꯥꯏꯕꯒꯤ ꯋꯥꯈꯜꯗ ꯑꯩꯈꯣꯏꯁꯦ ꯑꯗꯨꯝ ꯏꯃꯥꯒꯤ ꯃꯩꯔꯥ ꯐꯥꯊꯔꯒ ꯂꯩꯕ ꯉꯥꯛꯇꯅꯤ꯫ ꯑꯆꯨꯝꯕꯕꯨ ꯇꯧꯔꯛꯑꯒꯗꯤ ꯑꯩꯈꯣꯏ ꯀꯩꯁꯨ ꯂꯥꯎꯅꯤꯡꯕ ꯅꯠꯇꯦ, ꯍꯥꯏꯅꯤꯡꯕ ꯅꯠꯇꯦ, ꯉꯥꯡꯅꯤꯡꯕ ꯅꯠꯇꯦ꯫ ꯑꯗꯨꯕꯨ ꯃꯗꯨꯒꯤ ꯃꯇꯨꯡ ꯏꯟꯕ ꯑꯃꯨꯛ ꯉꯔꯥꯡ ꯑꯃꯨꯛ ꯃꯔꯛꯇꯨꯗ ꯑꯃꯨꯛ ꯀꯨꯀꯤ ꯀꯥꯡꯕꯨꯅ ꯑꯃꯨꯛ ꯀꯔꯤ ꯍꯥꯏꯔꯤ, ꯍꯥꯏꯔꯤꯕ ꯄꯣꯠꯁꯦ ꯕ꯭ꯂꯦꯝꯅꯤ, ꯑꯗꯨꯅꯤ ꯑꯗꯥꯅꯤꯅ ꯃꯣꯏꯅ ꯑꯃꯨꯛ ꯗꯦꯠ 20ꯗ ꯊꯣꯛꯈꯤꯕ ꯑꯩꯈꯣꯏꯒꯤ ꯄ꯭ꯔꯦꯁ ꯀꯟꯐꯔꯦꯟꯁ, ꯑꯩꯈꯣꯏꯒꯤ ꯀꯨꯜꯗꯤꯞꯅ ꯊꯣꯛꯈꯤꯕ, ꯁꯦꯀ꯭ꯌꯨꯔꯤꯇꯤ ꯑꯦꯗꯚꯥꯏꯖꯔꯅ ꯊꯣꯛꯈꯤꯕ ꯄꯣꯠꯇꯨ ꯃꯈꯣꯏꯅ ꯌꯥꯅꯤꯡꯗꯦ ꯍꯥꯏꯗꯅ ꯁꯣꯁꯤꯌꯦꯜ ꯃꯦꯗꯤꯌꯥꯗ, ꯁꯦꯟꯇꯔꯗ ꯀꯩꯗ ꯃꯣꯏ ꯔꯤꯂꯦ ꯆꯠꯀꯅꯤ, ꯑꯗꯨ ꯇꯧꯅꯤ, ꯁꯠꯗꯥꯎꯟ ꯂꯧꯊꯣꯛ ꯍꯥꯏꯔꯤꯕ ꯄꯣꯠ ꯃꯌꯥꯝꯗꯣ ꯊꯣꯛꯂꯒ ꯂꯩꯔꯤꯕ ꯃꯇꯨꯡꯗ ꯑꯃꯨꯛ ꯇꯁꯦꯡꯅ ꯑꯃꯨꯛ ꯉꯔꯥꯡ ꯑꯃꯨꯛ ꯑꯩꯈꯣꯏꯒꯤ DGP ꯑꯃꯁꯨꯡ ꯑꯩꯈꯣꯏ ꯁꯦꯀꯨꯔꯤꯇꯤ ꯑꯦꯗꯚꯥꯏꯖꯔ ꯀꯨꯜꯗꯤꯞꯅ ꯑꯩꯈꯣꯏꯒꯤ ꯍꯥꯏꯔꯤꯕ ꯃꯤ 900 ꯆꯪꯈꯤꯕ ꯄꯣꯠꯇꯣ ꯑꯔꯥꯟꯕꯗꯤ ꯂꯩꯔꯝꯗ꯭ꯔꯦ꯫ ꯃꯁꯤ ꯀꯔꯤ ꯍꯥꯏꯕ ꯄꯣꯠꯅꯣꯕ? ꯁꯤ ꯀꯔꯤ ꯑꯥꯔꯊꯅꯣ? ꯇꯁꯦꯡꯅ ꯑꯩꯈꯣꯏꯒꯤ ꯗꯤꯄꯥꯔꯠꯃꯦꯟꯗ ꯐꯝꯕꯤꯔꯤꯕ ꯄꯨꯝꯅꯃꯛꯁꯨ ꯑꯩꯈꯣꯏꯒꯤ ꯍꯧꯖꯤꯛ ꯍꯧꯖꯤꯛ ꯑꯩꯈꯣꯏꯗ ꯑꯣꯟꯁꯤꯜꯂꯒ ꯑꯩꯈꯣꯏ ꯃꯌꯥꯝꯁꯤꯕꯨ ꯍꯥꯠꯀꯅꯤ ꯍꯥꯏꯗꯅ ꯉꯁꯤꯐꯥꯎꯗ ꯑꯦꯇꯦꯛ ꯉꯥꯛꯇ ꯅꯠꯇ꯭ꯔꯕ ꯇꯧꯔꯤꯁꯦ? ꯋꯥꯔ ꯍꯥꯏꯁꯦ ꯁꯨꯃꯥꯏꯅ ꯇꯧꯅꯕ ꯅꯠꯇꯦꯕ꯫ ꯃꯣꯏꯗꯤ ꯂꯥꯏꯚ ꯑꯦꯇꯦꯛ ꯇꯧꯕꯅꯦ꯫ ꯃꯩꯇꯩ ꯃꯆꯥꯁꯤꯡꯁꯦ ꯂꯣꯏ ꯍꯥꯠꯂꯒꯦ ꯍꯥꯏꯕ ꯐꯤꯕꯝꯗ ꯃꯣꯏ ꯁꯦꯄꯔꯦꯠꯇꯣ ꯇꯥꯟꯕꯩ ꯇꯧꯕꯅꯦꯕ꯫ ꯃꯁꯤꯁꯤꯗ ꯃꯣꯏ ꯀꯤꯕꯒꯤꯗꯃꯛꯇ ꯅꯣꯏ ꯔꯤꯇꯟꯗ ꯅꯣꯏꯒꯤ ꯍꯥꯏꯔꯤꯕ ꯅꯣꯏꯅ ꯐꯣꯡꯉꯤꯕ ꯄ꯭ꯔꯦꯁ ꯃꯤꯠ, ꯅꯪꯅ ꯗꯁꯥꯃꯛꯅ ꯊꯣꯛꯈꯤꯕ ꯗꯦꯠ 20ꯒꯤ ꯄ꯭ꯔꯦꯁ ꯀꯟꯐꯔꯦꯟꯁꯇꯣ ꯅꯪ ꯍꯟꯗꯛ ꯑꯃꯨꯛ ꯍꯟꯗꯣꯔꯛꯏꯁꯦ ꯀꯩ ꯃꯔꯝꯒꯤꯅꯣꯕ? ꯑꯗꯨ ꯇꯥꯛꯄꯗꯤ ꯁꯦꯀꯨꯔꯤꯇꯤ ꯑꯦꯗꯚꯥꯏꯖꯔ ꯑꯣꯏꯅ ꯐꯝꯃꯤꯕ ꯅꯪ, DGP ꯑꯣꯏꯅ ꯂꯩꯔꯤꯕ ꯅꯪ, ꯅꯣꯏꯕꯥꯅꯤꯁꯨ ꯍꯥꯏꯔꯤꯕ ꯄꯣꯠꯁꯦ ꯅꯣꯏ ꯀꯤꯔꯦ ꯍꯥꯏꯕ꯭ꯔꯕ? ꯃꯔꯛꯇꯨꯗ ꯑꯃꯨꯛ ꯑꯩꯈꯣꯏꯒꯤ ꯑꯁꯥꯝ ꯔꯥꯏꯐꯜꯗꯒꯤ ꯑꯃꯨꯛ ꯃꯣꯏꯒꯤ ꯀꯩꯅꯣꯗ ꯑꯦꯛꯁꯇ ꯑꯃꯨꯛ ꯊꯥꯒꯠꯂꯛꯏꯗꯨꯅ ꯀꯔꯤꯅꯣꯕ? ꯅꯣꯏ ꯇꯧꯅꯔꯤꯁꯦ ꯀꯔꯤꯅꯣꯕ? ꯐꯥꯒꯤ ꯑꯣꯏꯅ ꯎꯕ꯭ꯔꯕ? ꯅꯣꯏꯁꯨ ꯇꯁꯦꯡꯅ ꯂꯥꯜꯂꯤꯌꯦ ꯈꯪꯉꯤꯕ, ꯃꯤꯌꯥꯝꯅ ꯋꯥꯔꯜꯗ ꯈꯪꯉꯕ ꯃꯈꯣꯏꯒꯤ ꯄꯣꯠꯇ ꯅꯣꯏꯁꯨ ꯆꯠꯂꯦ ꯍꯥꯏꯕꯁꯦ ꯅꯣꯏꯅ ꯉꯔꯥꯡ ꯊꯣꯛꯆꯔꯛꯄ ꯄ꯭ꯔꯦꯁ ꯃꯤꯠꯇꯨꯗ ꯇꯥꯛꯑꯦꯕ, DGP ꯑꯃꯁꯨꯡ ꯁꯦꯀꯨꯔꯤꯇꯤ ꯑꯦꯗꯚꯥꯏꯖꯔ꯫ ꯅꯣꯏꯅ ꯄꯥꯝꯃꯤꯁꯦ ꯀꯩꯅꯣꯕ? ꯅꯣꯏ ꯍꯥꯟꯅ ꯐꯖꯅ ꯊꯤꯖꯤꯟꯕ ꯌꯥꯗ꯭ꯔꯣ? ꯅꯣꯏ ꯗꯦꯠ 16ꯗ ꯊꯥꯗꯣꯛꯈ꯭ꯔꯦ, ꯑꯗꯨ ꯂꯥꯜꯂꯤ ꯆꯨꯝꯃꯤ ꯍꯥꯏꯅꯔꯦ, ꯅꯪꯅ ꯀꯟꯐꯥꯔꯝ ꯇꯥꯔꯦ ꯍꯥꯏꯗꯅ ꯗꯦꯠ 20ꯗ ꯀꯩꯗꯧꯕꯩ ꯄ꯭ꯔꯦꯁ ꯀꯟꯐꯔꯦꯟꯁ ꯇꯧꯔꯤꯕ? ꯅꯪꯅ ꯐꯝꯃꯤꯕ ꯅꯪꯒꯤ ꯄꯣꯁꯇꯣ ꯀꯔꯤꯅꯣ? ꯅꯪ ꯀꯥꯎꯔꯕ꯭ꯔꯣ ꯅꯁꯥꯅ? DGP ꯅꯪꯁꯨ ꯀꯥꯎꯔꯕ꯭ꯔꯕ? ꯅꯣꯏꯅ ꯐꯝꯃꯤꯕ ꯄꯣꯁꯇꯣ ꯅꯣꯏ ꯀꯔꯤꯅꯣ ꯍꯥꯏꯕ ꯅꯁꯥꯅ ꯀꯥꯎꯔꯕ꯭ꯔꯥ? ꯃꯤꯅ ꯈꯔ ꯑꯁꯣꯝ ꯅꯥꯀꯟꯗ ꯃꯦꯃꯣꯔꯦꯟꯗꯝ ꯄꯤꯁꯟꯕ, ꯑꯗꯒꯤ ꯁꯠ ꯗꯥꯎꯟ ꯇꯧꯅꯤ, ꯑꯗꯨ ꯀꯤꯕꯒꯤ ꯍꯟꯗꯣꯛꯏꯔꯥ ꯍꯥꯏꯕ ꯄꯣꯠꯇꯨꯅꯦꯕ ꯑꯩꯈꯣꯏꯅ ꯉꯁꯤ ꯍꯪꯉꯛꯏꯁꯤ, ꯏꯃꯥꯒꯤ ꯃꯩꯔꯥꯗꯒꯤ ꯍꯪꯖꯔꯛꯏꯁꯦ꯫ ꯃꯗꯨ ꯑꯣꯏꯕ ꯇꯥꯔꯒꯗꯤ ꯃꯁꯤꯒꯤ ꯃꯇꯨꯡ ꯇꯥꯕ ꯗꯦꯠ 28ꯀꯤ ꯍꯥꯏꯔꯤꯕ ꯃꯣꯏꯅ ꯊꯥꯈꯤꯕꯁꯦ ꯉꯁꯤ 27ꯅꯤ꯫ ꯍꯌꯦꯡꯗꯒꯤ ꯀꯩꯒꯨꯝꯕ ꯑꯦꯅꯤ ꯃꯐꯝ ꯑꯦꯔꯤꯌꯥꯗ ꯀꯩꯒꯨꯝꯕ ꯄ꯭ꯔꯣꯕ꯭ꯂꯦꯝ ꯑꯃ ꯊꯣꯛꯂꯛꯄ ꯃꯇꯝꯗ ꯔꯦꯁꯄꯣꯟꯁꯤꯕꯤꯂꯤꯇꯤꯁꯦ ꯅꯣꯏꯕꯥꯅꯤꯒꯤ ꯑꯣꯏꯒꯗꯕꯅꯤ, ꯅꯣꯏꯕꯥꯅꯤꯒꯤ ꯗꯥꯏꯇ ꯄꯨꯝꯅꯃꯛ ꯑꯣꯏꯒꯗꯕꯅꯤ꯫ ꯀꯔꯤꯒꯨꯝꯕ ꯅꯣꯏꯅ ꯑꯗꯨꯒꯤ ꯔꯦꯁꯄꯣꯟꯁꯤꯕꯤꯂꯤꯇꯤꯗꯣ ꯂꯧꯕ ꯉꯝꯃꯣꯏ ꯍꯥꯏꯔꯒ ꯅꯁꯥꯅ ꯈꯪꯅ ꯅꯁꯥꯒꯤ ꯐꯝꯗꯣ ꯊꯥꯗꯣꯛꯎ꯫ ꯅꯣꯏꯁꯨ ꯅꯁꯥꯒꯤ ꯄ꯭ꯔꯣꯇꯣꯀꯣꯜ ꯉꯥꯛꯑꯒ ꯅꯪ ꯄ꯭ꯔꯣꯃꯤꯁ ꯇꯧꯔꯤꯕ ꯅꯠꯇ꯭ꯔꯣ? ꯅꯣꯏꯅ ꯌꯨꯅꯤꯐꯣꯔꯝꯗꯣ ꯁꯦꯠꯂꯛꯄ ꯃꯇꯝꯗ ꯅꯣꯏ ꯀꯩ ꯍꯥꯏꯔꯒ ꯆꯪꯉꯛꯈꯤꯒꯦ? ꯃꯟꯇ꯭ꯔꯤ ꯃꯟꯗꯣꯟꯒꯤ ꯄꯣꯂꯤꯇꯤꯛꯁ ꯌꯥꯎꯅꯤ ꯍꯥꯏꯅ ꯆꯪꯉꯛꯈꯤꯕ꯭ꯔꯕ ꯅꯣꯏ? ꯅꯁꯥꯒꯤ ꯌꯨꯅꯤꯐꯣꯔꯝ ꯅꯁꯥꯒꯤ ꯅꯊꯧ ꯇꯧꯕ ꯉꯝꯗ꯭ꯔꯤ ꯀꯩꯒꯤꯅꯣ? ꯑꯗꯨꯛ ꯌꯥꯝ ꯀꯤꯔꯒꯗꯤ ꯀꯩꯗꯧꯕꯒꯤ ꯅꯣꯏꯒꯤ, ꯀꯩꯗꯧꯕꯒꯤ ꯑꯩꯈꯣꯏꯒꯤ ꯁ꯭ꯇꯦꯠꯀꯤ, ꯑꯗꯒꯤ ꯁꯦꯟꯇ꯭ꯔꯦꯜꯒꯤ ꯅꯣꯏ ꯀꯩꯗꯧꯕꯒꯤ ꯄꯥꯎꯈꯨꯝ ꯏꯜꯂꯒ ꯅꯣꯏ ꯉꯁꯤ ꯔꯦꯁꯄꯣꯟꯁꯤꯕꯤꯂꯤꯇꯤ ꯂꯧꯔꯒ ꯁꯦꯀꯨꯔꯤꯇꯤ ꯑꯦꯗꯚꯥꯏꯖꯔ ꯑꯣꯏꯔ ꯂꯩꯔꯤ, DGP ꯑꯣꯏꯔꯒ ꯂꯩꯔꯤ? ꯅꯣꯏ ꯁꯦꯠꯂꯤꯕ ꯌꯨꯅꯤꯐꯣꯔꯝꯗꯨꯒꯤ ꯑꯥꯔꯊ ꯅꯣꯏ ꯈꯪꯕ ꯉꯝꯗ꯭ꯔꯦꯅꯦ꯫ ꯅꯣꯏꯅ ꯇꯁꯦꯡꯅ ꯄꯣꯂꯤꯇꯤꯛꯁ ꯌꯥꯎꯅꯤꯡꯉꯒꯅꯅꯦ, ꯅꯣꯏ ꯌꯨꯅꯤꯐꯣꯔꯝꯗꯣ ꯊꯥꯗꯣꯛꯑꯣ, ꯄꯣꯂꯤꯇꯤꯛꯁꯇ ꯆꯪꯉꯣ꯫ ꯉꯁꯥꯏꯒꯤ ꯄ꯭ꯔꯣꯇꯣꯀꯣꯜ ꯅꯁꯥꯅ ꯉꯥꯛꯀꯗꯕ ꯅꯠꯇ꯭ꯔꯣ? ꯅꯣꯏ ꯗꯦꯠ 10ꯗꯨꯗ ꯍꯥꯏ, ꯅꯣꯏ ꯊꯤꯖꯤꯟꯕ ꯌꯥꯏꯗꯅ꯫ ꯀꯩꯗꯧꯕꯩ 16ꯗ ꯊꯥꯗꯣꯛꯈ꯭ꯔꯦ? 16 ꯇꯨ 20, ꯅꯨꯃꯤꯠ 3ꯅꯤꯅꯤ꯫ ꯅꯣꯏ ꯆꯨꯝꯃꯦ ꯍꯥꯏꯕ ꯇꯥꯏꯅꯦ꯫ ꯑꯗꯨꯒ ꯉꯁꯤ ꯀꯔꯤꯒꯤ ꯑꯗꯨꯃꯛ ꯍꯥꯏꯔꯛꯏ? ꯅꯣꯏ ꯌꯨꯅꯤꯐꯣꯔꯝ ꯀꯌꯥꯗ ꯊꯣꯛꯇ꯭ꯔꯦ? ꯅꯣꯏꯅ ꯇꯁꯦꯡꯅ ꯄꯣꯂꯤꯇꯤꯛꯁ ꯌꯥꯎꯅꯤꯡꯉꯦ, ꯅꯣꯏ ꯊꯥꯗꯣꯛꯑꯣ ꯅꯣꯏꯒꯤ ꯅꯣꯏ ꯄꯣꯁꯁꯤꯡꯗꯣ꯫ ꯅꯪ ꯁꯦꯀ꯭ꯌꯨꯔꯤꯇꯤ ꯑꯣꯏꯕ ꯍꯥꯏꯕꯗꯨ ꯑꯣꯏꯕ ꯇꯣꯛꯊꯣꯛꯎ, ꯅꯪ DGP ꯑꯣꯏꯕ ꯇꯣꯛꯊꯣꯛꯎ, ꯑꯗꯨꯒ ꯔꯥꯖꯅꯤꯇꯤ ꯌꯥꯎ꯫ ꯌꯨꯅꯤꯐꯣꯔꯝꯗꯤ ꯌꯨꯅꯤꯐꯣꯔꯝ ꯑꯣꯏꯅ ꯇꯧ, ꯅ꯭ꯌꯨꯇ꯭ꯔꯦꯜꯗ ꯊꯕꯛ ꯇꯧꯕꯤꯌꯣ꯫ ꯅꯠꯇꯗꯅ ꯑꯣꯏꯗ ꯄꯥꯗꯕ ꯃꯌꯥꯝꯁꯦ ꯁꯨꯃꯥꯏꯅ ꯁꯨꯝ ꯁꯥꯟꯅꯔꯒ ꯅꯣꯏ ꯍꯥꯏꯔꯨꯔꯒ ꯆꯪꯉꯨꯅꯤ, ये तो पॉलिटिक्स का गेम है꯫ ꯄꯣꯂꯤꯇꯤꯛꯁ ꯒꯦꯝ ꯑꯣꯏꯔꯗꯤ ꯅꯣꯏ ꯍꯥꯏꯌꯨꯗꯅ, ꯐꯣꯡꯗꯣꯛꯄ ꯉꯝꯃꯣ꯫ ꯅꯣꯏ ꯄ꯭ꯔꯣꯃꯤꯁ ꯀꯩꯒꯤ ꯑꯥꯔꯊꯒꯤ? ꯅꯣꯏ ꯗꯦꯁ ꯀꯟꯒꯦ, ꯔꯛꯁꯥ ꯇꯧꯒꯦ ꯍꯥꯏꯗꯅ ꯅꯣꯏ ꯄ꯭ꯔꯣꯃꯤꯁ ꯇꯧꯔꯒ ꯉꯥꯛꯈꯤꯕ ꯉꯥꯛꯇ ꯅꯠꯇ꯭ꯔꯣ? ꯉꯁꯤ ꯑꯣꯏꯔꯤꯕ ꯁꯤꯆꯨꯋꯦꯁꯟ ꯊꯥ 17ꯁꯦ ꯅꯪ ꯂꯣꯏ ꯎꯔꯕ ꯅꯠꯇ꯭ꯔꯣ? ꯃꯤꯅ ꯅꯈꯣꯡꯅ ꯀꯅꯥꯅ ꯂꯥꯟꯕꯅꯣ, ꯀꯅꯥꯅ ꯆꯨꯝꯕꯅꯣꯗꯣ? ꯅꯪꯅ ꯍꯦꯛ ꯄꯣꯁ ꯄꯥꯏꯔꯛꯄ ꯃꯇꯝꯗ ꯅꯠꯇ꯭ꯔꯣ? ꯁꯨꯗ ꯂꯩꯔꯝꯗ꯭ꯔꯦ, ꯀꯦꯝꯞꯇ ꯂꯩꯔꯝꯗ꯭ꯔꯦ, ꯅꯪ ꯅꯁꯥꯃꯛꯅ ꯄꯤꯈꯤꯕ ꯉꯥꯛꯇ ꯅꯠꯇ꯭ꯔꯣ? ꯅꯁꯥꯅ ꯁ꯭ꯇꯦꯠꯃꯦꯟ ꯄꯤꯈꯤꯕꯗꯣ ꯔꯤꯃꯥꯏꯟ ꯇꯧꯔꯒ ꯑꯃꯨꯛ ꯅꯪ ꯅꯁꯥ ꯅꯇꯣꯟꯅ ꯈꯟꯖꯧ꯫ ꯅꯪꯁꯨ ꯁꯥꯟꯅꯕꯤꯔꯛꯀꯅꯨ꯫ ꯑꯗꯨꯒ ꯃꯁꯤ ꯇꯧꯔꯛꯄ ꯇꯥꯔꯒꯗꯤ ꯑꯩꯅ ꯍꯥꯏ, ꯑꯩꯈꯣꯏꯒꯤ ꯏꯃꯥꯒꯤ ꯃꯦꯔꯥꯗꯒꯤ ꯍꯥꯏꯕꯁꯤꯅꯤ, ꯀꯔꯤꯒꯨꯝꯕ ꯍꯌꯦꯡ ꯗꯦꯠ 28ꯁꯤꯅ ꯃꯦꯟ ꯑꯣꯏꯅ ꯊꯥꯒꯗ, ꯉꯁꯤ ꯆꯤꯡꯈꯣꯡ ꯆꯤꯡꯌꯥꯗ ꯅꯪꯅ ꯑꯗꯨꯒꯤ ꯁ꯭ꯇꯦꯠꯃꯦꯟ ꯄꯤꯈꯤꯕ ꯃꯇꯝꯗ ꯆꯤꯡꯈꯣꯡ ꯆꯤꯡꯌꯥ ꯀꯌꯥꯝ ꯋꯥꯅ ꯂꯩ, ꯄ꯭ꯔꯖꯥ ꯀꯌꯥꯝ ꯋꯥꯅ ꯂꯩ, ꯏꯆꯥ ꯏꯁꯨ ꯀꯌꯥꯝ ꯋꯥꯅ ꯂꯩ, ꯅꯣꯏ ꯃꯗꯨ ꯈꯪꯕ꯭ꯔꯥ? ꯅꯣꯏ ꯒꯦꯝ ꯄ꯭ꯂꯦ ꯑꯣꯏꯅ ꯈꯜꯂꯤꯁꯤ ꯀꯩꯒꯤꯅꯣ? ꯑꯁꯨꯛ ꯋꯥꯔꯕ ꯃꯇꯝꯗ ꯅꯣꯏꯅ ꯄꯣꯂꯤꯇꯤꯛꯁꯀꯤ ꯀꯩꯅꯣ ꯆꯪꯁꯤꯜꯂꯤꯁꯤ ꯀꯔꯤꯒꯤꯅꯣ? ꯌꯨꯅꯤꯐꯣꯔꯝ ꯌꯨꯅꯤꯐꯣꯔꯝ ꯑꯣꯏꯅ ꯂꯩꯕꯤꯌꯨ ꯍꯥꯏꯁꯤꯅꯤ꯫ ꯂꯥꯁ ꯋꯥꯔꯅꯤꯡꯅꯦ ꯑꯩꯈꯣꯏꯅ ꯉꯁꯤꯁꯨ ꯑꯃꯨꯛ ꯍꯥꯏꯔꯤꯁꯤꯗꯤ꯫ ꯌꯨꯅꯤꯐꯣꯔꯝꯗꯤ ꯌꯨꯅꯤꯐꯣꯔꯝ ꯑꯣꯏꯅ ꯅ꯭ꯌꯨꯇ꯭ꯔꯦꯜꯗ ꯊꯕꯛ ꯇꯧꯕꯤꯌꯨ꯫ ꯑꯗꯨꯒ ꯑꯁꯥꯝ ꯔꯥꯏꯐꯜꯁꯨ ꯉꯥꯏꯔꯦ, ꯀꯩꯒꯤꯗꯃꯛꯇ ꯅꯣꯏꯅ ꯑꯦꯛꯁꯇ ꯊꯥꯔꯒ ꯅꯣꯏ ꯍꯥꯡꯗꯣꯛꯀꯦ? ꯕꯥꯎꯟꯗꯔꯤ ꯑꯦꯔꯤꯌꯥ ꯀꯅꯥꯅ ꯉꯥꯛꯀꯦ? ꯉꯁꯤꯐꯥꯎꯗ ꯕꯥꯎꯟꯗꯔꯤ ꯑꯦꯔꯤꯌꯥꯁꯦ ꯀꯅꯥꯅ ꯉꯥꯛꯀꯦꯕ? ꯁꯦꯟꯇ꯭ꯔꯦꯜ ꯐꯣꯔꯁ ꯅꯣꯏꯅ ꯅꯠꯇ꯭ꯔꯣ? ꯅꯣꯏꯅ ꯆꯨꯝꯕ꯭ꯔꯥ ꯂꯥꯟꯕ꯭ꯔꯥ ꯀꯥꯏꯅ ꯃꯦꯗꯤꯌꯥꯗꯁꯨ ꯅꯣꯏ ꯑꯗꯨꯕꯨ ꯅꯣꯏ ꯄ꯭ꯔꯣꯇꯣꯀꯣꯜꯗ ꯌꯥꯎꯕ꯭ꯔꯕ? ꯅꯣꯏꯒꯤ ꯑꯥꯔꯃꯤꯒꯤ ꯅꯣꯏ ꯄ꯭ꯔꯣꯇꯣꯀꯣꯜꯗ ꯌꯥꯎꯕ꯭ꯔꯕ ꯅꯣꯏꯒꯤ ꯑꯗꯨꯒꯤ ꯅꯦꯆꯔꯗꯣ? ꯇꯧꯕꯤꯒꯅꯨ꯫ ꯑꯆꯧ ꯑꯆꯧꯕ ꯐꯝꯗ ꯐꯝꯕꯤꯔꯒ ꯅꯣꯏꯅ ꯏꯟꯗꯤꯌꯥ ꯁꯔꯀꯥꯔ ꯑꯃꯁꯨꯡ ꯁ꯭ꯇꯦꯠ ꯁꯔꯀꯥꯔꯅ ꯁꯥꯟꯅꯕ ꯒꯦꯝꯁꯤꯗ ꯅꯣꯏ ꯌꯥꯎꯕ ꯂꯩ ꯇꯥꯔꯒꯗꯤ ꯄ꯭ꯔꯖꯥꯅ ꯅꯣꯏꯒꯤ ꯅꯊꯟꯇ ꯀꯔꯤꯒꯤ ꯕꯤꯁ꯭ꯋꯥꯁ ꯂꯩꯗꯣꯏꯅꯣ? ꯃꯅꯤꯄꯨꯔ ꯁ꯭ꯇꯦꯠꯇ ꯅꯠꯇꯦ, ꯑꯇꯩ ꯁ꯭ꯇꯦꯠ ꯃꯌꯥꯝꯗꯁꯨ ꯅꯣꯏꯒꯤ ꯐ꯭ꯂꯥꯁ ꯇꯧꯒꯅꯤ꯫ ꯅꯣꯏ ꯂꯣꯏꯅꯃꯛ ꯌꯨꯅꯤꯐꯣꯔꯝꯗ ꯂꯩꯔꯤꯕ, ꯍꯧꯖꯤꯛ ꯍꯧꯖꯤꯛ ꯄꯣꯁ ꯄꯥꯏꯔ ꯐꯝꯕꯤꯔꯤꯕ, ꯑꯩꯈꯣꯏꯒꯤ IG ꯁꯥꯎꯠꯇ ꯐꯝꯕ IGꯕꯨ ꯑꯣꯏꯔꯣ, ꯑꯃꯕꯨ ꯑꯣꯏꯔꯣ, ꯂꯣꯏꯅꯃꯛ ꯐ꯭ꯂꯥꯁ ꯇꯧꯒꯅꯤ꯫ ꯃꯔꯝꯗꯤ ꯅꯣꯏꯒꯤ ꯌꯨꯅꯤꯐꯣꯔꯝ ꯑꯥꯔꯊ ꯑꯝꯇ ꯈꯪꯗ꯭ꯔꯦꯕ꯫ ꯉꯁꯤꯐꯥꯎꯗ ꯅꯣꯏꯅ ꯌꯨꯅꯤꯐꯣꯔꯝꯒꯤ ꯑꯥꯔꯊ ꯇꯧꯔꯒ ꯊꯕꯛ ꯇꯧꯕ ꯑꯝꯇ ꯌꯥꯎꯗꯦꯕ꯫ ꯌꯨꯅꯤꯐꯣꯔꯝꯗꯤ ꯌꯨꯅꯤꯐꯣꯔꯝ ꯑꯣꯏꯅ ꯂꯩ꯫ ꯍꯪꯒꯠꯄꯒꯤ ꯉꯁꯥꯏꯒꯤ ꯄꯋꯥꯔꯁꯨ ꯂꯩꯒꯗꯕꯅꯦ꯫ ꯂꯥꯟꯕ ꯄꯣꯠꯇꯨ ꯅꯣꯏꯅ ꯂꯥꯟꯕ ꯄꯣꯠꯇꯨꯕꯨ ꯂꯥꯜꯂꯦ ꯍꯥꯏꯕ ꯉꯝꯗ꯭ꯔꯤꯕ ꯅꯣꯏ ꯌꯨꯅꯤꯐꯣꯔꯝ ꯁꯦꯠꯂ ꯀꯔꯤꯒꯤꯅꯣ? ꯑꯩꯁꯨ ꯉꯥꯏꯔꯦ꯫ ꯀꯔꯤꯒꯤ ꯕꯣꯔꯗꯔ ꯑꯦꯔꯤꯌꯥ ꯀꯅꯥꯅ ꯂꯥꯛꯀꯦ? ꯑꯁꯥꯝ ꯔꯥꯏꯐꯜ ꯀꯔꯥꯏ ꯀꯔꯥꯏꯗ ꯂꯩꯒꯦ? ꯆꯤꯡꯗ ꯅꯠꯇ꯭ꯔꯣ? ꯀꯝꯄꯅꯤ ꯈꯥꯏꯗꯣꯛ ꯈꯥꯏꯗꯣꯛ ꯂꯩꯗꯨ ꯀꯩ ꯃꯔꯝꯒꯤꯅꯣ? ꯍꯥꯏꯔꯒ NRC ꯆꯠꯅꯍꯟꯕ, ꯑꯗꯨ ꯇꯧꯕ, ꯑꯗꯥ ꯇꯧꯕ ꯍꯥꯏꯕꯗꯗꯤ ꯃꯣꯏꯅ ꯁꯤꯗꯩꯁꯤꯗ ꯌꯦꯠꯇꯅ, ꯀꯨꯀꯤꯅ ꯍꯥꯏꯔꯤꯁꯦ ꯂꯣꯏ ꯏꯜꯂ ꯂꯩꯔꯒꯦ ꯍꯥꯏꯔꯒꯅ ꯐꯖꯅ ꯂꯥꯎꯊꯣꯛꯄꯤꯔꯣ꯫ ꯁ꯭ꯇꯦꯠ ꯁꯔꯀꯥꯔ ꯑꯃꯁꯨꯡ ꯁꯦꯟꯇꯔ ꯁꯔꯀꯥꯔ, ꯂꯩꯔꯤꯕ ꯗꯤꯄꯥꯔꯠꯃꯦꯟ ꯈꯨꯗꯤꯡꯃꯛ ꯑꯩꯈꯣꯏ ꯀꯨꯀꯤꯒꯤ ꯁꯞꯄꯣꯔꯠꯅꯤ ꯍꯥꯏꯔꯣ꯫ ꯊꯦꯡꯅꯔꯒꯦ ꯑꯩꯈꯣꯏ ꯄ꯭ꯔꯖꯥ, ꯑꯩꯈꯣꯏ ꯃꯩꯇꯩ ꯃꯆꯥ ꯃꯌꯥꯝꯒ꯫ ꯒꯦꯝ ꯆꯥꯎ ꯇꯧꯒꯅꯨ꯫ ꯁꯤꯒꯤ ꯃꯇꯝꯗ ꯒꯦꯝ ꯅꯠꯇꯦ꯫ ꯑꯩꯈꯣꯏꯗꯤ ꯇꯨꯡꯒꯤ ꯏꯆꯥ ꯏꯁꯨꯒꯤ ꯈꯜꯂꯒ ꯉꯁꯤꯐꯥꯎ ꯊꯦꯡꯅꯔꯒ ꯂꯥꯎꯔ ꯂꯥꯛꯄꯅꯤ꯫